ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯑꯄꯨꯝꯕꯤ ꯁꯣꯔꯦꯟ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯕꯣꯆꯥꯒꯤ ꯋꯥꯗꯨ ꯇꯥꯕꯗ ꯔꯘꯨ ꯑꯗꯨ ꯄꯥꯈꯠꯂꯛꯏ꯫ "ꯑꯩꯅ ꯉꯁꯥꯏ ꯂꯥꯛꯃꯤꯟꯅꯕꯗꯨꯅ ꯀꯅꯥ ꯑꯣꯏꯔꯖꯥꯠꯅꯣ?" ꯑꯁꯨꯝꯅ ꯈꯜꯂꯤꯉꯩ ꯑꯕꯣꯆꯥꯅ, "ꯏꯇꯥꯎ, ꯀꯩꯗꯧꯔꯦ? ꯀꯩꯅꯣ ꯅꯪ ꯑꯃꯨꯛ ꯎꯪ ꯂꯩꯔꯤꯗꯨꯅ?" ꯃꯁꯤꯗ ꯔꯘꯨꯅ, "ꯍꯥ? ꯑꯩ ꯀꯩꯁꯨ ꯇꯧꯗꯦꯗ꯫ ꯑꯗꯣ ꯐꯔꯦ, ꯑꯗꯨꯗꯤ ꯑꯩ ꯑꯃꯨꯛ ꯍꯜꯂꯒꯦ꯫" ꯑꯁꯨꯝꯅ ꯍꯥꯏꯔꯝꯃꯒ ꯔꯘꯨ ꯃꯌꯨꯝꯗ ꯆꯠꯈ꯭ꯔꯦ꯫ ꯔꯘꯨꯒ ꯑꯕꯣꯆꯥꯒꯁꯤ ꯌꯥꯝꯅ ꯅꯛꯅꯩ꯫ ꯑꯁꯨꯝꯅ ꯔꯘꯨ ꯃꯌꯨꯝ ꯇꯝꯅ ꯂꯥꯛꯂꯦ, ꯑꯗꯨꯒ ꯏꯃꯨꯡꯗ ꯆꯪꯗꯨꯅ ꯇꯨꯝꯈ꯭ꯔꯦ꯫ ꯃꯤꯀꯨꯞ ꯈꯔꯒꯤ ꯃꯇꯨꯡ, ꯑꯍꯤꯡꯒꯤ ꯄꯨꯡ 2ꯔꯣꯝ ꯇꯥꯔꯛꯄ ꯑꯗꯨꯋꯥꯏꯗ ꯔꯘꯨ ꯑꯗꯣ ꯃꯤꯀꯞ ꯊꯣꯔꯛꯂꯝꯃꯤ꯫ ꯑꯗꯨꯒ ꯃꯍꯥꯛ ꯉꯁꯥꯏ ꯊꯣꯛꯈꯤꯕ ꯑꯗꯨ ꯃꯃꯤꯠꯇ ꯁꯪꯁꯪ ꯎꯔꯛꯈꯤ꯫ ꯇꯥꯟꯖꯥ ꯑꯗꯨꯗ ꯔꯘꯨꯒꯤ ꯊꯣꯡꯅꯥꯎ ꯃꯄꯥꯗ, "ꯔꯘꯨ, ꯔꯘꯨ, ꯇꯥꯕ꯭ꯔꯣ? ꯊꯣꯡ ꯑꯃꯨꯛꯇ ꯍꯥꯡꯉꯣ, ꯑꯩꯅꯦ, ꯋꯥꯀꯤꯡ ꯆꯠꯂꯁꯦ" ꯍꯥꯏꯅ ꯀꯧꯔꯛꯈꯤ꯫ ꯃꯁꯤꯗ ꯔꯘꯨꯁꯨ ꯇꯥꯔꯗꯨꯅ, "ꯍꯩꯃꯥ, ꯉꯁꯤꯗꯤ ꯉꯜꯂꯤꯗ ꯏꯇꯥꯎ ꯄ꯭ꯔꯦꯝ" ꯑꯁꯨꯝꯅ ꯍꯥꯏꯔꯒ ꯃꯄꯥꯟꯂꯣꯝꯗ ꯊꯣꯔꯛꯏ꯫ ꯔꯘꯨ ꯑꯃꯗꯤ ꯄ꯭ꯔꯦꯝ ꯅꯨꯃꯤꯠ ꯈꯨꯗꯤꯡꯒꯤ ꯑꯌꯨꯛ ꯑꯉꯟꯕꯗ ꯋꯥꯀꯤꯡ ꯑꯗꯨꯝ ꯆꯠꯃꯤꯟꯅꯩ꯫ ꯔꯘꯨꯗꯨ ꯉꯁꯤꯗꯤ ꯄꯨꯡꯒ ꯑꯃꯠꯇ ꯌꯦꯡꯗꯕ ꯃꯈꯩ ꯄ꯭ꯔꯞ ꯄ꯭ꯔꯞ ꯃꯃꯥꯡ ꯊꯣꯡ ꯑꯗꯨ ꯍꯥꯡꯗꯣꯛꯇꯨꯅ ꯊꯣꯔꯛꯂꯤ꯫ ꯔꯘꯨꯅ, "ꯏꯇꯥꯎ, ꯏꯇꯥꯎ ꯄ꯭ꯔꯦꯝ, ꯂꯥꯛꯑꯣ ꯆꯠꯂꯁꯦ" ꯍꯥꯏꯅ ꯀꯧꯔꯝꯃꯤ꯫ ꯄ꯭ꯔꯦꯝ ꯑꯗꯨ ꯈꯣꯟꯖꯦꯜ ꯈꯔ ꯆꯥꯎꯔꯞꯅ, "ꯑꯩ ꯁꯤꯗ ꯂꯩꯔꯤꯌꯦ, ꯑꯩꯒꯤ ꯇꯨꯡ ꯏꯜꯂꯛꯑꯣ" ꯍꯥꯏꯅ ꯍꯥꯏꯔꯛꯈꯤ꯫ ꯃꯁꯤꯗꯒꯤ ꯈꯣꯟꯖꯦꯜ ꯑꯗꯨ ꯇꯥꯕꯗ ꯔꯘꯨ ꯏꯄꯥ ꯄꯥꯈꯠꯂꯤ꯫ ꯔꯘꯨꯅ, "ꯍꯩꯁ, ꯏꯇꯥꯎ ꯄ꯭ꯔꯦꯝꯒꯤ ꯈꯣꯟꯖꯦꯜ ꯑꯁꯤꯕꯨ?" ꯑꯁꯨꯝꯅ ꯆꯤꯡꯅ ꯆꯤꯡꯅ ꯑꯁꯨꯝ ꯂꯥꯛꯄꯅ ꯃꯈꯣꯏ ꯈꯨꯜꯒꯤ ꯂꯥꯡꯈꯣꯡ ꯑꯆꯧꯕ ꯑꯗꯨ ꯌꯧꯁꯤꯜꯂꯛꯄꯗ ꯔꯘꯨꯒꯤ ꯃꯁꯥꯗ ꯍꯤꯡꯒꯥꯏ ꯃꯅꯝ ꯅꯝꯕ ꯑꯁꯥꯕ ꯅꯨꯡꯁꯤꯠ ꯑꯃ ꯁꯤꯠꯆꯤꯜꯂꯛꯈꯤ꯫ ꯃꯗꯨꯗꯒꯤ ꯄ꯭ꯔꯦꯝꯅ, "ꯔꯘꯨ, ꯅꯪ ꯈꯔ ꯆꯠꯈꯠꯂꯝꯃꯣ꯫ ꯑꯩ ꯁ꯭ꯋꯥꯏꯗ ꯉꯥꯏꯍꯥꯛꯇꯪ ꯄꯣꯊꯥꯔꯝꯈꯤꯒꯦ꯫ ꯅꯪ ꯈꯔ ꯍꯥꯜꯂꯝꯃꯣ꯫ ꯑꯩꯁꯨ ꯀꯨꯏꯔꯣꯏꯗ, ꯉꯥꯏꯍꯥꯛ ꯈꯛꯇꯅꯤ꯫" ꯑꯁꯨꯝꯅ ꯑꯉꯥꯡꯒꯤ ꯈꯣꯟꯖꯦꯜꯒꯨꯝ ꯀꯔꯤꯒꯨꯝ ꯏꯌꯥꯟ ꯌꯥꯅꯕ ꯃꯑꯣꯡꯗ ꯍꯥꯏꯔꯛꯈꯤ꯫ ꯃꯁꯤꯗ ꯔꯘꯨ ꯑꯗꯨ ꯃꯁꯥ ꯑꯗꯨ ꯈꯧꯇꯛ ꯆꯥꯏ꯫ "ꯀꯔꯤꯅꯣꯅꯦ ꯉꯁꯤꯁꯤꯕꯣ? ꯑꯩꯕꯨ ꯃꯪꯂ ꯇꯥꯏꯕꯪꯂ?" ꯑꯁꯨꯝꯅ ꯃꯁꯥ ꯃꯇꯣꯝꯇ ꯈꯟꯖꯔꯝꯃꯤ꯫ ꯑꯗꯨꯗꯒꯤ ꯔꯘꯨꯗꯨ ꯋꯥꯈꯜꯗ ꯑꯁꯨꯝꯅ ꯈꯜꯂꯤ, "ꯑꯩꯕꯨ ꯌꯨꯝꯗ ꯍꯜꯂꯨꯕꯅ ꯐꯒꯗꯧꯔꯤꯕ ꯖꯥꯠꯂꯥ? ꯄ꯭ꯔꯦꯝꯁꯤ ꯉꯍꯥꯟꯈꯩꯒ ꯏꯃꯥꯟ ꯃꯥꯟꯅꯗꯕ ꯃꯑꯣꯡ ꯃꯇꯧ ꯑꯃ ꯇꯧꯏꯁꯦ꯫ ꯀꯩꯗꯧꯔꯖꯥꯠꯅꯣ? ꯑꯩꯕꯨ ꯌꯨꯝ ꯍꯜꯂꯨꯕꯅ ꯐꯒꯗꯧꯔꯤꯕ ꯖꯥꯠꯂꯥ? ꯑꯩ ꯌꯨꯝ ꯍꯜꯂꯨꯕꯅ ꯐꯔꯅꯤ꯫ ꯑꯩ ꯈꯔ ꯆꯠꯊꯔꯒꯦ꯫" ꯑꯁꯨꯝꯅ ꯈꯟꯗꯨꯅ ꯔꯘꯨ ꯑꯗꯨ ꯃꯅꯤꯡ ꯐꯠ ꯑꯣꯟꯊꯣꯔꯛꯏ꯫ ꯃꯇꯝ ꯑꯗꯨꯗ ꯄ꯭ꯔꯦꯝꯗꯨ ꯔꯘꯨꯗ ꯃꯃꯤꯠ ꯈꯥꯅ ꯌꯦꯡꯂꯒ ꯂꯦꯞꯇꯨꯅ ꯂꯩꯔꯝꯈꯤ꯫ ꯃꯇꯧ ꯑꯗꯨꯗ ꯔꯘꯨ ꯈꯪꯄ꯭ꯔꯦꯛ ꯈꯪꯈꯤ꯫ ꯃꯁꯤꯗ ꯔꯘꯨꯅ, "ꯏꯁ, ꯀꯩꯅꯣ ꯏꯇꯥꯎ? ꯅꯠꯇꯦ, ꯅꯪꯅ ꯇꯧꯔꯤꯁꯦ ꯀꯩꯅꯣ? ꯑꯩꯉꯣꯟꯗ ꯂꯛꯅꯔꯤꯔꯣ? ꯑꯁ, ꯃꯇꯥꯡ ꯌꯥꯝ ꯆꯥꯗꯦꯀꯣ ꯅꯪ ꯇꯧꯔꯤꯁꯦ꯫" ꯑꯁꯨꯝꯅ ꯄ꯭ꯔꯦꯝꯗ ꯔꯘꯨꯅ ꯈꯔ ꯁꯥꯎꯔꯞ ꯇꯧꯅ ꯉꯥꯡꯂꯨꯏ꯫ ꯑꯗꯨꯗꯒꯤ ꯄ꯭ꯔꯦꯝ ꯑꯗꯨ ꯍꯥꯟꯅꯒꯨꯝꯅ ꯂꯩꯈ꯭ꯔꯦ꯫ ꯑꯗꯨꯒ ꯄ꯭ꯔꯦꯝꯅ ꯍꯥꯏꯔꯛꯏ, "ꯔꯘꯨ, ꯐꯔꯦꯁꯦ, ꯑꯩ ꯋꯥ ꯑꯝꯇ ꯍꯪꯒꯦꯅꯦ꯫ ꯉꯁꯥꯏ ꯂꯩꯀꯥꯏ ꯃꯌꯥꯝ ꯆꯪꯗꯅ ꯐꯨꯝꯈꯤꯕ ꯑꯉꯥꯡꯗꯣ ꯑꯗꯨ ꯀꯃꯥꯏ ꯇꯧꯕꯖꯥꯠꯅꯣ? ꯅꯪꯕꯨ ꯈꯪꯕ꯭ꯔꯣ? ꯑꯩꯗꯤ ꯑꯉꯥꯡꯗꯨꯒꯤ ꯃꯔꯝꯗ ꯈꯪꯗꯦ꯫ ꯅꯪ ꯑꯃꯨꯛꯇ ꯍꯥꯏꯔꯛꯑꯣ꯫" ꯃꯁꯤꯗ ꯔꯘꯨꯅ, "ꯑꯦ, ꯏꯇꯥꯎ, ꯑꯗꯨꯏ ꯋꯥꯗꯣ ꯅꯪꯁꯨ ꯈꯪꯅ ꯈꯪꯅ ꯍꯪꯂꯛꯀꯅꯨꯗ꯫ ꯍꯧꯖꯤꯛ ꯅꯠꯇ꯭ꯔꯗꯤ ꯅꯪ ꯍꯪꯐꯝ ꯂꯩꯇ꯭ꯔꯕꯣ?" ꯃꯁꯤꯗ ꯄ꯭ꯔꯦꯝꯅ, "ꯌꯥꯝ ꯀꯤꯔꯕꯣ ꯏꯇꯥꯎ? ꯍꯜꯂꯁꯤꯔꯣ?" ꯃꯁꯤꯗ ꯔꯘꯨꯅ, "ꯍꯥ? ꯍꯣꯏ, ꯌꯥꯏꯌꯦ, ꯍꯜꯂꯁꯦ꯫ ꯅꯣꯡꯁꯨ ꯉꯁꯤꯗꯤ ꯁꯨꯡꯉꯥꯟ ꯉꯥꯜꯂꯛꯇꯦꯍꯦ꯫" ꯃꯁꯤꯗ ꯄ꯭ꯔꯦꯝꯅ ꯍꯥꯏꯔꯛꯏ, "ꯏꯇꯥꯎ, ꯐꯔꯦꯁꯦ, ꯅꯪꯅ ꯍꯜꯂꯁꯦ ꯍꯥꯏꯕꯗꯣ ꯅꯪ ꯍꯜꯂꯝꯃꯣ꯫ ꯑꯩꯗꯤ ꯑꯁ꯭ꯋꯥꯏꯐꯥꯎꯗꯪ ꯋꯥꯀꯤꯡ ꯆꯦꯜꯂꯨꯈꯤꯒꯦ꯫ ꯅꯪ ꯍꯜꯂꯝꯃꯣ꯫" ꯑꯁꯨꯝꯅ ꯄ꯭ꯔꯦꯝꯅ ꯑꯉꯥꯡ ꯃꯆꯥꯒꯤ ꯈꯣꯟꯖꯦꯜꯗ ꯍꯥꯏꯔꯛꯈꯤ꯫ ꯈꯣꯟꯖꯦꯜ ꯑꯗꯨ ꯇꯥꯕꯗ ꯔꯘꯨꯗꯨ "ꯏꯃꯥ!" ꯍꯥꯏꯅ ꯀꯟꯅ ꯂꯥꯎꯗꯨꯅ ꯌꯨꯝ ꯇꯝꯅ ꯆꯦꯜꯂꯛꯈꯤ꯫ ꯔꯘꯨꯗꯨ ꯑꯁꯨꯝ ꯆꯦꯜꯂꯛꯄꯅ ꯃꯌꯨꯝ ꯐꯥꯎꯕꯗꯤ ꯌꯧꯖꯔꯦ꯫ ꯃꯍꯥꯛꯅ ꯌꯨꯝ ꯍꯦꯛ ꯌꯧꯕꯒ ꯄꯨꯡ ꯌꯦꯡꯂꯨꯕꯗ ꯅꯣꯡꯉꯥꯜꯂꯝꯗꯥꯏꯒꯤ ꯄꯨꯡ 3 ꯂꯣꯝ ꯇꯥꯗꯣꯔꯝꯂꯦ꯫ ꯃꯁꯤꯗ ꯔꯘꯨꯅ ꯃꯥꯒꯤ ꯅꯨꯄꯤꯕꯨ ꯀꯧꯈꯤ꯫ "ꯍꯥꯏ, ꯇꯥꯔꯤꯕ꯭ꯔꯥ ꯃꯃꯥ? ꯅꯠꯇꯦ, ꯅꯪꯕꯨ ꯑꯃꯨꯛꯇ ꯍꯧꯒꯠꯂꯛꯑꯣꯃꯤ!" ꯑꯁꯨꯝꯅ ꯃꯍꯥꯛꯀꯤ ꯅꯨꯄꯤ ꯑꯗꯨ ꯍꯧꯗꯣꯛꯈꯤ꯫ ꯃꯁꯤꯗꯒꯤ ꯃꯥꯒꯤ ꯅꯨꯄꯤꯗꯨ ꯔꯘꯨꯒꯤ ꯃꯅꯥꯛꯇ ꯆꯪꯉꯛꯂꯒ ꯔꯘꯨꯒꯤ ꯅꯨꯄꯤ ꯕꯤꯃꯣꯂꯥꯅ, "ꯇꯥꯃꯣ, ꯀꯩꯗꯧꯔꯒꯦ? ꯅꯣꯡꯉꯥꯜꯂꯝꯗꯥꯏꯁꯤꯗ ꯄꯪꯀꯧ ꯀꯧꯔꯤꯁꯤꯕꯣ? ꯅꯠꯇꯦ, ꯀꯩ ꯇꯧꯔꯒꯦ ꯃꯤ?" ꯃꯁꯤꯗ ꯔꯘꯨꯅ ꯉꯁꯥꯏ ꯃꯉꯣꯟꯗ ꯊꯣꯛꯈꯤꯕ ꯊꯧꯗꯣꯛꯁꯤꯡ ꯑꯗꯨ ꯃꯥꯒꯤ ꯅꯨꯄꯤꯗ ꯇꯝꯈꯤ꯫ ꯃꯁꯤꯗ ꯕꯦꯃꯣꯂꯥꯅ, "ꯍꯥ? ꯀꯩꯅꯣ ꯍꯥꯏꯁꯤꯕꯣ? ꯅꯠꯇꯦ, ꯀꯩꯒꯤꯅꯣ ꯇꯥꯃꯣꯅ ꯅꯨꯃꯤꯗꯥꯡꯗ ꯃꯤꯅ ꯀꯧꯔꯒ ꯊꯣꯛꯂꯤꯗꯨꯕꯣ? ꯃꯤꯅꯤ ꯂꯥꯏꯅꯁꯨ ꯈꯪꯗꯅ ꯍꯦꯛꯇ ꯊꯣꯛꯂꯤꯗꯨꯕꯨ ꯀꯩꯒꯤꯅꯣ ꯃꯤ? ꯐꯔꯦꯁꯦ, ꯍꯧꯖꯤꯛꯇꯤ ꯀꯩꯝꯇ ꯈꯜꯂꯨꯔꯅꯨ, ꯌꯨꯝ ꯌꯧꯔꯁꯤꯗꯤ꯫" ꯉꯥꯛꯇꯪ ꯄꯣꯊꯥꯅꯕ ꯇꯧꯔꯣ꯫" ꯑꯁꯨꯝꯅ ꯔꯘꯨ ꯑꯃꯗꯤ ꯕꯦꯃꯣꯂꯥ ꯃꯈꯣꯏ ꯑꯅꯤ ꯐꯃꯨꯡ ꯆꯪꯈ꯭ꯔꯦ꯫ ꯑꯗꯨꯕꯨ ꯔꯘꯨꯗꯤ ꯉꯁꯥꯏ ꯃꯥꯒ ꯊꯦꯡꯅꯈꯤꯕ ꯐꯠꯇꯕ ꯑꯉꯥꯡ ꯑꯗꯨꯅ ꯑꯣꯟꯕ ꯃꯃꯥꯟꯅꯕꯗꯨ ꯅꯤꯡꯁꯤꯡꯗꯨꯅ ꯑꯗꯨꯝ ꯂꯩꯔꯝꯃꯤ꯫ ꯑꯁꯨꯝꯅ ꯔꯘꯨꯅ ꯈꯟꯗꯨꯅ ꯂꯩꯔꯤꯉꯩ ꯃꯥꯅ ꯇꯨꯝꯂꯤꯕ ꯐꯃꯨꯡ ꯑꯗꯨꯗꯒꯤ ꯀꯣꯛꯇꯣꯟꯂꯣꯝꯗꯒꯤ ꯃꯥꯒꯤ ꯃꯃꯥꯟꯅꯕ ꯄ꯭ꯔꯦꯝꯅ, "ꯏꯇꯥꯎ, ꯅꯪ ꯇꯨꯝꯕ ꯌꯥꯗ꯭ꯔꯕꯣ?" ꯑꯁꯨꯝꯅ ꯍꯪꯂꯛꯄꯗ ꯔꯘꯨꯗꯨ ꯀꯣꯛꯇꯣꯟꯂꯣꯝꯗ ꯐꯠ ꯆꯦꯟꯈꯠꯂꯛꯏ꯫ ꯃꯇꯝ ꯑꯗꯨꯗ ꯄ꯭ꯔꯦꯝ ꯑꯗꯨ ꯃꯃꯥꯏ ꯏꯆꯝ ꯆꯝꯅ ꯉꯧꯔꯣꯛ ꯉꯧꯅ ꯃꯀꯣꯛ ꯑꯗꯨ ꯔꯘꯨꯗ ꯅꯣꯟꯊꯔꯛꯂꯒ ꯂꯩꯔꯝꯈꯤ꯫ ꯃꯗꯨ ꯎꯕꯗ ꯔꯘꯨꯗꯨ ꯑꯁꯥꯕ ꯃꯨꯇ꯭ꯔꯤꯒꯨꯝ ꯇꯨꯃꯤꯟꯅ ꯂꯩꯈ꯭ꯔꯦ꯫ ꯃꯁꯤꯗꯒꯤ ꯑꯉꯥꯡ ꯐꯠꯇꯕꯅ ꯑꯣꯟꯕ ꯄ꯭ꯔꯦꯝ ꯑꯗꯨ ꯔꯘꯨꯒꯤ ꯃꯊꯛꯇ ꯆꯣꯡꯈꯠꯂꯛꯇꯨꯅ ꯃꯈꯧꯔꯤ ꯃꯦꯠꯇꯨꯅ ꯍꯥꯠꯈꯤ꯫ ꯃꯁꯤꯒꯤ ꯃꯇꯨꯡ ꯅꯣꯡꯉꯥꯜꯂꯦ꯫ ꯂꯩꯀꯥꯏ ꯃꯤꯌꯥꯝꯁꯨ ꯔꯘꯨ ꯂꯩꯇ꯭ꯔꯦ ꯍꯥꯏꯕ ꯄꯥꯎ ꯑꯗꯨ ꯇꯥꯕꯗ ꯑꯁꯤꯕ ꯍꯪꯕ ꯂꯥꯛꯅꯈꯤ, ꯑꯗꯨꯒ ꯄ꯭ꯔꯦꯝ ꯍꯣꯏꯁꯨ ꯑꯁꯤꯕ ꯍꯪꯕ ꯂꯥꯛꯂꯝꯃꯤ꯫ ꯃꯇꯝ ꯑꯁꯤꯗ ꯂꯩꯀꯥꯏꯒꯤ ꯑꯍꯟ ꯑꯃꯅ ꯔꯘꯨꯒꯤ ꯅꯨꯄꯤꯗ, "ꯏꯕꯦꯝꯃ, ꯔꯘꯨꯕꯨ ꯀꯔꯝꯅ ꯂꯩꯈꯤꯗꯕꯅꯣ?" ꯍꯥꯏꯅ ꯍꯪꯈꯤ꯫ ꯃꯁꯤꯗ ꯔꯘꯨꯒꯤ ꯅꯨꯄꯤꯅ ꯑꯍꯟ ꯑꯗꯨꯗ ꯉꯔꯥꯡ ꯔꯘꯨꯅ ꯍꯥꯏꯔꯝꯕ ꯋꯥꯐꯝꯁꯤꯡ ꯑꯗꯨ ꯂꯣꯏꯅ ꯇꯝꯈꯤ꯫ ꯃꯁꯤꯗ ꯑꯍꯟ ꯑꯗꯨꯅ, "ꯏꯁ, ꯃꯁꯤꯗꯤ ꯑꯣꯟꯊꯣꯛꯅ ꯂꯨꯒꯗꯧꯔꯤꯗ꯫ ꯈꯨꯜ ꯂꯩꯀꯥꯏ ꯑꯁꯤꯗꯤ ꯃꯤꯁꯤ ꯃꯤꯅꯥ, ꯂꯥꯏ ꯃꯊꯤ ꯐꯣꯡꯕ ꯍꯥꯟꯅꯗꯒꯤ ꯑꯁꯨꯝ ꯑꯁꯨꯝ ꯍꯦꯟꯒꯠꯂꯛꯂꯤꯅ꯫ ꯃꯌꯥꯝꯁꯨ ꯅꯨꯡꯗꯥꯡ ꯃꯄꯥꯟ ꯊꯣꯛꯄꯤꯔꯅꯨꯀꯣ꯫" ꯑꯁꯨꯝꯅ ꯑꯍꯟ ꯑꯗꯨꯅ ꯂꯩꯀꯥꯏ ꯃꯤꯌꯥꯝꯗ ꯍꯥꯏꯔꯛꯏ꯫ ꯔꯘꯨꯅ ꯂꯩꯈꯤꯗꯕꯒꯤ ꯃꯔꯝ ꯑꯗꯨ ꯇꯥꯕꯗ ꯄ꯭ꯔꯦꯝ ꯑꯃꯗꯤ ꯑꯕꯣꯆꯥ ꯃꯈꯣꯏ ꯑꯅꯤ ꯌꯨꯝꯗꯒꯤ ꯃꯄꯥꯟ ꯊꯣꯛꯈꯤꯗ꯭ꯔꯦ꯫ ꯑꯁꯨꯝꯅ ꯃꯇꯝꯁꯨ ꯑꯁꯨꯝ ꯍꯧꯈꯤꯕꯅ ꯈꯨꯜꯒꯤ ꯃꯤꯌꯥꯝ ꯑꯗꯨ ꯃꯤꯐꯝ ꯑꯃ ꯄꯥꯡꯊꯣꯛꯅꯅꯕ ꯂꯩꯀꯥꯏꯒꯤ ꯂꯝꯄꯥꯛ ꯃꯆꯥꯗ ꯃꯤꯌꯥꯝ ꯇꯤꯟꯅꯔꯦ꯫ ꯃꯁꯤꯗꯒꯤ ꯂꯩꯀꯥꯏꯒꯤ ꯃꯆꯤꯟ ꯆꯠꯄ ꯑꯍꯟ ꯑꯃꯅ ꯍꯥꯏꯔꯛꯏ, "ꯂꯩꯀꯥꯏ ꯃꯌꯥꯝ ꯄꯨꯝꯅꯃꯛ ꯇꯥꯕꯤꯌꯨ꯫ ꯍꯧꯖꯤꯛ ꯂꯩꯀꯥꯏ ꯑꯁꯤꯗ ꯊꯣꯛꯂꯤꯕ ꯊꯧꯗꯣꯛ ꯑꯁꯦ ꯌꯥꯝꯅ ꯂꯨꯕ ꯇꯥꯟꯐꯝ ꯑꯣꯏꯔꯛꯂꯦ꯫ ꯃꯔꯝ ꯑꯗꯨꯅ ꯀꯔꯤꯅꯣ ꯍꯥꯏꯕꯗꯨꯃꯗꯤ ꯈꯟꯅꯕ ꯆꯨꯝꯒꯅꯤ ꯈꯜꯂꯤ꯫" ꯃꯁꯤꯗ ꯂꯩꯀꯥꯏꯒꯤ ꯍꯅꯨꯕꯤ ꯑꯃꯅ, "ꯃꯁꯤ ꯄꯨꯝꯅꯃꯛꯁꯦ ꯑꯇꯩ ꯀꯅꯥꯝꯇꯅ ꯅꯠꯇꯦ꯫ ꯃꯤꯁꯤ ꯃꯤꯅꯥ ꯊꯣꯛꯂꯤꯕꯁꯦ ꯅꯍꯥꯟ ꯐꯨꯝꯈꯤꯕ ꯑꯉꯥꯡ ꯑꯗꯨꯒꯤ ꯃꯃꯥ ꯃꯄꯥ ꯃꯈꯣꯏ ꯑꯅꯤꯅꯅꯤ꯫ ꯑꯗꯨꯅ ꯃꯈꯣꯏ ꯑꯅꯤꯅꯅꯦ ꯗꯥꯏꯇ ꯂꯣꯏꯅ ꯄꯨꯒꯗꯕꯅꯤ꯫ ꯃꯈꯣꯏꯅ ꯊꯣꯛꯍꯟꯕꯅꯤ꯫ ꯑꯗꯨꯅ ꯃꯌꯥꯝ ꯄꯨꯝꯅꯃꯛ ꯁꯅꯥꯍꯣꯏꯗ ꯆꯠꯂꯒ ꯋꯥꯐꯝ ꯑꯁꯦ ꯁꯦꯡꯗꯣꯛꯅꯒꯗꯕꯅꯤ꯫" ꯑꯁꯨꯝꯅ ꯍꯥꯏꯅꯕꯗꯒꯤ ꯃꯤꯌꯥꯝ ꯑꯗꯨ ꯁꯅꯥꯍꯣꯏꯒꯤ ꯌꯨꯝ ꯇꯝꯅ ꯂꯥꯛꯂꯝꯃꯤ꯫ ꯃꯁꯤꯗꯒꯤ ꯃꯤꯌꯥꯝ ꯑꯗꯨ ꯁꯅꯥꯍꯣꯏꯒꯤ ꯌꯨꯝ ꯌꯧꯔꯛꯂꯦ꯫ ꯃꯇꯝ ꯑꯁꯤꯗ ꯂꯩꯀꯥꯏꯒꯤ ꯅꯨꯄꯤ ꯑꯃꯅ, "ꯍꯣ, ꯌꯨꯝꯁꯤꯕꯨ ꯀꯅꯥ ꯀꯅꯥ ꯂꯩꯒꯦ? ꯍꯣ ꯁꯅꯥ, ꯇꯥꯕ꯭ꯔꯣ? ꯂꯩꯀꯥꯏ ꯃꯤꯌꯥꯝ ꯂꯥꯛꯂꯤꯌꯦ, ꯑꯃꯨꯛꯇ ꯊꯣꯛꯂꯛꯎꯅꯦ꯫" ꯃꯁꯤꯗ ꯁꯅꯥꯗꯨ ꯃꯄꯥꯟꯗ ꯃꯤꯅ ꯀꯧꯕ ꯇꯥꯕꯗꯒꯤ ꯏꯃꯨꯡꯗꯒꯤ ꯊꯣꯔꯛꯂꯝꯃꯤ꯫ ꯃꯁꯤꯗ ꯁꯅꯥꯅ ꯃꯤꯌꯥꯝ ꯑꯗꯨ ꯎꯕꯗ, "ꯃꯌꯥꯝ ꯂꯥꯛꯄꯤꯕꯕꯨ ꯀꯩ ꯇꯧꯕ ꯌꯥꯎꯔꯕꯒꯦ?" ꯂꯩꯀꯥꯏꯒꯤ ꯅꯨꯄꯤ ꯑꯗꯨꯅ, "ꯁꯅꯥ, ꯅꯈꯣꯏ ꯅꯇꯩ ꯅꯅꯥꯎꯅ ꯇꯧꯔꯤꯁꯦ ꯀꯔꯤꯅꯣ? ꯂꯩꯀꯥꯏ ꯑꯁꯤꯗ ꯃꯤꯁꯤ ꯃꯤꯅꯥ ꯊꯣꯛꯂꯤꯕ ꯑꯁꯦ ꯅꯈꯣꯏꯅ ꯑꯉꯥꯡ ꯑꯗꯣ ꯃꯅꯨꯡ ꯃꯇꯝ ꯆꯥꯅ ꯃꯥꯡꯍꯜꯂꯝꯂꯕꯗꯤꯅꯦ, ꯉꯁꯤ ꯂꯩꯀꯥꯏ ꯃꯤꯌꯥꯝꯅ ꯇꯥꯔꯤꯕ ꯑꯋꯥꯕꯁꯦ ꯇꯥꯔꯝꯗꯕꯁꯨ ꯌꯥꯏ꯫ ꯃꯁꯤ ꯄꯨꯝꯅꯃꯛꯀꯤ ꯗꯥꯏꯇꯁꯦ ꯅꯈꯣꯏ ꯅꯇꯩ ꯅꯅꯥꯎꯅ ꯄꯨꯒꯗꯕꯅꯤ꯫" ꯑꯁꯨꯝꯅ ꯈꯣꯏꯁꯥꯎꯅꯔꯕ ꯃꯤꯌꯥꯝꯅ ꯁꯅꯥ ꯑꯃꯗꯤ ꯅꯅꯥꯎꯄꯤꯗ ꯑꯀꯟꯕ ꯋꯥꯍꯩ ꯀꯌꯥ ꯍꯥꯏꯕꯒ ꯂꯣꯏꯅꯅ ꯂꯩꯀꯥꯏ ꯑꯁꯤꯗꯒꯤ ꯇꯥꯟꯊꯣꯛꯀꯗꯕꯅꯤ ꯍꯥꯏꯕ ꯋꯥꯔꯦꯞ ꯂꯧꯅꯔꯛꯂꯦ꯫ ꯃꯁꯤꯗꯒꯤ ꯅꯅꯥꯎꯕꯤ ꯏꯃꯨꯡꯗꯒꯤ ꯆꯦꯟꯊꯣꯔꯛꯏ꯫ ꯅꯅꯥꯎꯕꯤꯅ, "ꯃꯌꯥꯝ ꯄꯨꯝꯅꯃꯛ ꯑꯃꯨꯛꯀ ꯇꯞꯊꯕꯤꯌꯨ꯫ ꯑꯩꯈꯣꯏꯅ ꯀꯔꯤ ꯂꯥꯟꯈ꯭ꯔꯕꯒꯦ?" ꯑꯁꯨꯝꯅ ꯂꯥꯎꯅꯔꯛꯄꯗ ꯂꯩꯀꯥꯏ ꯃꯤꯌꯥꯝ ꯃꯔꯛꯇꯒꯤ ꯑꯃꯥꯏꯕ ꯈꯣꯃꯩ ꯆꯪꯁꯤꯜꯂꯛꯇꯨꯅ ꯈꯣꯃꯩꯅ ꯍꯥꯏꯔꯛꯏ, "ꯃꯌꯥꯝ ꯄꯨꯝꯅꯃꯛ ꯑꯃꯨꯛꯇ ꯇꯥꯕꯤꯌꯨ꯫ ꯃꯌꯥꯝꯅ ꯂꯥꯟꯅ ꯎꯕꯤꯕꯗꯣ ꯑꯃꯨꯛꯇ ꯇꯞꯊꯕꯤꯌꯨ꯫" ꯑꯁꯨꯝꯅ ꯃꯥꯏꯕ ꯈꯣꯃꯩꯅ ꯍꯥꯏꯔꯛꯄꯗ ꯂꯩꯀꯥꯏ ꯃꯤꯌꯥꯝ ꯑꯗꯨ ꯇꯨꯃꯤꯟꯅ ꯂꯩꯅꯈ꯭ꯔꯦ꯫ ꯃꯁꯤꯗ ꯑꯃꯥꯏꯕ ꯈꯣꯃꯩꯅ ꯍꯥꯏꯔꯛꯏ, "ꯂꯩꯀꯥꯏ ꯃꯤꯌꯥꯝ ꯄꯨꯝꯅꯃꯛ ꯂꯥꯏ ꯑꯃꯨꯛꯇ ꯈꯣꯏꯔꯝꯅꯕ ꯇꯧꯁꯤ, ꯅꯠꯇ꯭ꯔꯕꯗꯤ ꯉꯔꯥꯡ ꯑꯉꯥꯡ ꯐꯨꯝꯕ ꯌꯥꯎꯈꯤꯕ ꯃꯈꯣꯏ ꯑꯍꯨꯝꯒꯤ ꯃꯅꯨꯡꯗ ꯔꯘꯨ ꯁꯤꯈ꯭ꯔꯦ꯫ ꯉꯁꯤꯁꯨ ꯑꯃꯗꯤ ꯁꯣꯏꯗꯅ ꯐꯠꯇꯕ ꯑꯉꯥꯡ ꯑꯗꯨꯅ ꯍꯥꯠꯈꯤꯕ ꯌꯥꯏ꯫ ꯑꯗꯨꯅ ꯃꯌꯥꯝꯅ ꯂꯥꯏꯒꯤ ꯊꯧꯔꯝ ꯑꯃꯨꯛꯇꯪ ꯍꯥꯟꯅ ꯄꯥꯡꯊꯣꯛꯈꯤꯁꯤꯅꯦ꯫" ꯑꯁꯨꯝꯅ ꯑꯃꯥꯏꯕ ꯈꯣꯃꯩꯅ ꯍꯥꯏꯔꯛꯄꯗ ꯂꯩꯀꯥꯏ ꯃꯤꯌꯥꯝ ꯑꯗꯨ ꯄꯥꯈꯠꯅꯔꯛꯏ꯫ ꯃꯁꯤꯗꯒꯤ ꯂꯩꯀꯥꯏ ꯑꯍꯟ ꯑꯃꯅ, "ꯏꯕꯨꯡꯉꯣ ꯈꯣꯃꯩ, ꯑꯗꯨꯗꯤ ꯂꯥꯏꯗꯨ ꯈꯣꯏꯔꯝꯕꯗ ꯀꯔꯤ ꯀꯔꯤ ꯄꯣꯠꯆꯪ ꯆꯪꯒꯅꯤ ꯍꯥꯏꯕꯗꯨ ꯍꯥꯏꯕꯤꯔꯣꯅꯦ꯫" ꯃꯁꯤꯗ ꯈꯣꯃꯩꯅ ꯍꯥꯏꯔꯛꯏ, "ꯂꯥꯏꯙꯤ ꯑꯃ, ꯌꯦꯇꯨꯝ ꯑꯃ, ꯃꯩꯔꯥ ꯙꯨꯞ ꯑꯁꯤꯇꯪ ꯍꯥꯟꯅ ꯃꯌꯥꯝꯅ ꯊꯧꯔꯥꯡ ꯇꯧꯕꯤꯔꯣ, ꯑꯇꯩꯗꯤ ꯑꯩ ꯄꯨꯖꯔꯛꯂꯒꯦ꯫ ꯑꯗꯨꯒ ꯍꯣꯔꯦꯟ ꯌꯥꯆꯪꯂꯛꯄ ꯃꯇꯝꯗ ꯂꯥꯏ ꯑꯁꯦ ꯈꯣꯏꯔꯝꯒꯗꯕꯅꯤ꯫" ꯑꯁꯨꯝꯅ ꯑꯃꯥꯏꯕ ꯈꯣꯃꯩꯅ ꯍꯥꯏꯕꯗꯒꯤ ꯃꯌꯥꯝꯁꯨ ꯃꯥꯒꯤ ꯃꯥꯒꯤ ꯌꯨꯝꯗ ꯍꯟꯅꯈ꯭ꯔꯦ꯫ ꯁꯣꯝꯗꯅ ꯁꯅꯥ ꯑꯃꯗꯤ ꯅꯅꯥꯎꯕꯤ ꯃꯈꯣꯏ ꯑꯅꯤꯁꯨ ꯑꯉꯥꯡ ꯑꯁꯤꯅ ꯃꯔꯝ ꯑꯣꯏꯔꯒ ꯂꯩꯀꯥꯏ ꯈꯨꯟ ꯑꯁꯤꯗ ꯑꯋꯥꯕ ꯄꯤꯔꯦ ꯍꯥꯏꯅ ꯌꯥꯝꯅ ꯁꯥꯎꯅꯈꯤ꯫ ꯃꯁꯤꯗ ꯁꯅꯥꯅ ꯅꯅꯥꯎꯕꯤꯗ ꯑꯣꯟꯁꯤꯜꯂꯛꯇꯨꯅ ꯍꯥꯏꯔꯛꯏ, "ꯑꯩꯅ ꯑꯉꯥꯡ ꯑꯁꯦ ꯃꯥꯡꯍꯜꯍꯧꯔꯁꯤ ꯍꯥꯏꯕꯗ ꯅꯪꯅ ꯌꯥꯈꯤꯗꯕꯗꯣ ꯍꯧꯖꯤꯛꯇꯤ ꯀꯔꯤ ꯁꯥꯔꯦ? ꯑꯩꯕꯨꯁꯨ ꯅꯪꯅ ꯃꯤꯃꯥꯡ ꯐꯝꯍꯜꯂꯦꯗꯅ?" ꯑꯁꯨꯝꯅ ꯁꯅꯥꯅ ꯅꯅꯥꯎꯕꯤꯗ ꯆꯩꯔꯛꯏ꯫ ꯑꯗꯨꯕꯨ ꯂꯩꯀꯥꯏ ꯑꯁꯤꯗ ꯊꯣꯛꯂꯤꯕ ꯃꯤꯁꯤ ꯃꯤꯅꯥ ꯑꯁꯤ ꯅꯅꯥꯎꯕꯤꯗꯤ ꯊꯥꯖꯔꯝꯗꯦ꯫ ꯃꯔꯝꯗꯤ ꯃꯉꯣꯟꯗ ꯑꯉꯥꯡ ꯑꯁꯤꯅ ꯀꯔꯤꯃꯠꯇ ꯇꯧꯈꯤꯕ ꯂꯩꯇ꯭ꯔꯤ꯫ ꯃꯔꯝ ꯑꯁꯤꯅ ꯅꯅꯥꯎꯕꯤꯗꯤ ꯋꯥꯐꯝ ꯑꯁꯤꯗ ꯀꯌꯥ ꯊꯣꯏꯅ ꯊꯥꯖꯔꯝꯗꯦ꯫ ꯃꯁꯤꯗ ꯁꯅꯥꯅ ꯃꯉꯣꯟꯗ ꯊꯣꯛꯈꯤꯕ ꯑꯉꯥꯡ ꯑꯗꯨꯅ ꯇꯧꯕ ꯑꯀꯤ ꯑꯀꯤꯕ ꯊꯧꯗꯣꯛꯁꯤꯡ ꯅꯅꯥꯎꯕꯤꯗ ꯊꯥꯖꯕ ꯄꯤꯗꯨꯅ ꯇꯝꯈꯤ꯫ ꯃꯁꯤꯗꯒꯤ ꯅꯅꯥꯎꯕꯤꯗꯨ ꯈꯖꯤꯛ ꯈꯖꯤꯛꯇꯒꯤ ꯑꯁꯨꯝ ꯀꯤꯔꯛꯈꯤ꯫ ꯃꯁꯤꯗꯒꯤ ꯅꯅꯥꯎꯕꯤꯗꯨ ꯀꯤꯕꯅ ꯃꯁꯥ ꯑꯗꯨ ꯅꯤꯛꯄ ꯍꯧꯔꯛꯂꯦ꯫ ꯅꯅꯥꯎꯕꯤꯅ, "ꯀꯩꯅꯣꯗ ꯑꯩꯅ ꯇꯥꯔꯤꯕ ꯄꯥꯎꯁꯤꯕꯣ?" ꯍꯥꯏꯗꯨꯅ ꯍꯤꯛ ꯍꯤꯛ ꯀꯞꯂꯛꯈꯤ꯫ ꯃꯁꯤꯗꯒꯤ ꯁꯅꯥꯅ, "ꯀꯞꯄꯒꯤ ꯃꯇꯝ ꯅꯠꯇ꯭ꯔꯦ ꯍꯧꯖꯤꯛ꯫ ꯑꯉꯥꯡ ꯑꯗꯣ ꯑꯩꯉꯣꯟꯗ ꯄꯤꯔꯛꯑꯣ꯫ ꯑꯩꯅ ꯍꯥꯟꯅ ꯆꯠꯇꯨꯅ ꯂꯩꯀꯥꯏ ꯃꯤꯌꯥꯝꯅ ꯐꯨꯝꯈꯤꯕ ꯃꯐꯝ ꯑꯗꯨꯗ ꯐꯨꯝꯂꯨꯔꯒꯦ꯫" ꯑꯁꯨꯝꯅ ꯁꯅꯥꯗꯨ ꯑꯁꯥꯎꯕ ꯑꯃꯒ ꯂꯣꯏꯅꯅ ꯐꯃꯨꯡꯗ ꯇꯨꯝꯗꯨꯅ ꯂꯩꯔꯤꯕ ꯑꯉꯥꯡ ꯑꯗꯨ ꯇꯥꯞ ꯂꯥꯎꯅ ꯄꯥꯏꯔꯒ ꯃꯄꯥꯟꯗ ꯊꯣꯔꯛꯈꯤ꯫ ꯑꯗꯨꯒ ꯂꯩꯀꯥꯏ ꯃꯤꯌꯥꯝꯅ ꯐꯨꯝꯈꯤꯕ ꯃꯐꯝ ꯑꯗꯨꯗ ꯐꯨꯝꯖꯤꯟꯈꯤ꯫ ꯅꯨꯡꯊꯤꯜꯒꯤ ꯃꯇꯝ ꯑꯣꯏꯕꯅꯤꯅ ꯁꯅꯥ ꯑꯗꯨ ꯃꯁꯥꯗ ꯑꯀꯤꯕ ꯊꯣꯏꯅ ꯄꯣꯛꯈꯤꯗꯦ꯫ ꯑꯁꯨꯝꯅ ꯑꯉꯥꯡ ꯑꯗꯨ ꯐꯨꯝꯂꯝꯂꯒ ꯃꯌꯨꯝꯂꯣꯝꯗ ꯍꯜꯂꯛꯂꯝꯃꯤ꯫ ꯅꯨꯡꯊꯤꯜ ꯑꯣꯏꯕꯅꯤꯅ ꯐꯠꯇ꯭ꯔꯕ ꯑꯉꯥꯡ ꯑꯗꯨꯁꯨ ꯑꯗꯨꯃꯛ ꯇꯨꯃꯤꯟꯅ ꯂꯩꯍꯧꯈꯤ꯫ ꯑꯗꯨꯒ ꯃꯈꯣꯏꯒꯤ ꯌꯨꯝꯗꯁꯨ ꯑꯃꯨꯛ ꯍꯟꯅ ꯂꯥꯛꯈꯤꯗ꯭ꯔꯦ꯫ ꯃꯇꯝꯗꯤ ꯑꯁꯨꯝ ꯍꯧꯈꯤꯕꯅ ꯂꯥꯏ ꯈꯨꯔꯨꯝꯕꯒꯤ ꯃꯇꯝ ꯌꯧꯁꯤꯜꯂꯛꯂꯦ꯫ ꯃꯥꯏꯕ ꯈꯨꯃꯩ ꯃꯥꯒꯤ ꯂꯥꯏ ꯈꯨꯔꯨꯝꯕꯗ ꯆꯪꯒꯗꯕ ꯄꯣꯠ ꯆꯩ ꯑꯗꯨ ꯄꯨꯗꯨꯅ ꯂꯥꯛꯂꯝꯃꯤ꯫ ꯂꯩꯀꯥꯏ ꯃꯌꯥꯝꯁꯨ ꯃꯥꯏꯕ ꯈꯨꯃꯩꯕꯨ ꯉꯥꯏꯗꯨꯅ ꯂꯩꯔꯝꯃꯤ꯫ ꯂꯩꯀꯥꯏꯒꯤ ꯅꯍꯥ ꯑꯃꯅ, "ꯑꯣꯖꯥ ꯃꯥꯏꯕ, ꯂꯥꯏ ꯑꯁꯤ ꯀꯗꯥꯏꯗ ꯈꯣꯏꯔꯝꯒꯗꯕꯅꯣ? ꯂꯝꯄꯥꯛ ꯑꯁ꯭ꯋꯥꯏꯁꯤꯗ ꯑꯗꯨꯝ ꯌꯥꯒꯗ꯭ꯔꯥ?" ꯃꯥꯏꯕ ꯈꯨꯃꯩꯅ, "ꯏꯕꯨꯡꯉꯣ, ꯌꯥꯅꯤꯗ, ꯌꯥꯅꯤꯗ, ꯅꯪ ꯑꯣꯖꯥ ꯃꯥꯏꯕ ꯇꯧꯒꯦ꯫" ꯑꯁꯨꯝꯅ ꯂꯥꯏ ꯑꯗꯨ ꯈꯣꯏꯔꯝꯅꯕ ꯁꯦꯝ ꯁꯥꯕ ꯍꯧꯔꯛꯏ꯫ ꯃꯁꯤꯗꯒꯤ ꯃꯥꯏꯕ ꯈꯨꯃꯩꯅ, "ꯃꯌꯥꯝ ꯑꯃꯨꯛꯀ ꯇꯥꯕꯤꯌꯨ꯫ ꯂꯥꯏ ꯈꯨꯔꯨꯝꯕ ꯑꯁꯤꯗ ꯃꯤꯑꯣꯏ ꯈꯔꯗꯪ ꯂꯩꯕꯤꯌꯨ, ꯑꯇꯩꯗꯤ ꯌꯨꯝ ꯌꯨꯝꯗ ꯍꯟꯕꯤꯔꯣ꯫" ꯑꯁꯨꯝꯅ ꯍꯥꯏꯔꯛꯄꯗ ꯃꯤꯑꯣꯏ ꯅꯍꯥ ꯈꯔ ꯂꯩꯍꯧꯔꯦ, ꯑꯇꯩꯗꯤ ꯃꯥꯒꯤ ꯃꯥꯒꯤ ꯌꯨꯝꯗ ꯍꯟꯅꯈ꯭ꯔꯦ꯫ ꯑꯗꯨꯗꯒꯤ ꯃꯥꯏꯕ ꯈꯣꯃꯩꯅ, "ꯏꯆꯥꯆꯥ, ꯂꯥꯏ ꯈꯨꯔꯨꯝꯕ ꯍꯧꯔꯁꯤ ꯀꯣ꯫ ꯍꯣꯔꯦꯟ ꯑꯩꯅ ꯂꯥꯏ ꯈꯨꯔꯨꯝꯕ ꯃꯇꯝꯗ ꯑꯀꯤꯕ ꯀꯌꯥ ꯑꯃ ꯄꯤꯔꯛꯄ ꯌꯥꯏ, ꯑꯗꯨꯕꯨ ꯅꯈꯣꯏ ꯀꯤꯕ ꯌꯥꯗꯦ꯫ ꯀꯔꯤꯒꯨꯝꯕ ꯅꯈꯣꯏꯅ ꯀꯤꯔꯕꯗꯤ ꯈꯨꯗꯣꯡꯊꯤꯕ ꯇꯥꯕ ꯌꯥꯏ꯫ ꯑꯩꯅ ꯃꯤꯠ ꯄꯥꯡꯉꯣ ꯍꯥꯏꯔꯛꯇ꯭ꯔꯤ ꯐꯥꯎꯕ ꯅꯈꯣꯏ ꯃꯤꯠ ꯄꯥꯡꯕ ꯌꯥꯗꯦꯀꯣ꯫ ꯃꯆꯤ ꯂꯦꯡꯗꯅ ꯑꯗꯨꯝ ꯂꯩꯒꯗꯕꯅꯤ꯫" ꯑꯁꯨꯝꯅ ꯃꯥꯏꯕ ꯈꯣꯃꯩꯅ ꯍꯥꯏꯔꯛꯄ ꯑꯗꯨ ꯇꯥꯕꯗ ꯂꯩꯀꯥꯏꯒꯤ ꯅꯍꯥꯁꯤꯡꯗꯨ ꯌꯥꯝꯅ ꯀꯤꯕ ꯐꯥꯎꯔꯛꯂꯝꯃꯤ꯫ ꯃꯥꯏꯕ ꯈꯣꯃꯩꯅ, "ꯏꯆꯥꯁꯥ, ꯑꯩ ꯂꯥꯏ ꯈꯨꯔꯨꯝꯕ ꯍꯧꯔꯒꯦꯀꯣ," ꯑꯁꯨꯝꯅ ꯍꯥꯏꯔꯛꯏ꯫ ꯃꯁꯤꯗꯒꯤ ꯃꯥꯏꯕ ꯈꯣꯃꯩ ꯑꯗꯨꯅ, "ꯏꯆꯥꯁꯥ, ꯃꯤꯠ ꯎꯏꯁꯜꯂꯣ, ꯑꯩꯅ ꯌꯥꯔꯦ ꯍꯥꯏꯗ꯭ꯔꯤ ꯐꯥꯎꯕ ꯄꯥꯡꯊꯣꯛꯄ ꯌꯥꯗꯦꯀꯣ," ꯑꯁꯨꯝꯅ ꯍꯥꯏꯔꯝꯂꯒ ꯃꯥꯏꯕ ꯑꯗꯨꯅ ꯃꯥꯒꯤ ꯂꯥꯏꯔꯣꯟ ꯑꯗꯨ ꯁꯣꯟꯕ ꯍꯧꯔꯛꯂꯦ꯫ ꯃꯁꯤꯗꯒꯤ ꯃꯥꯒꯤ ꯂꯥꯏꯔꯣꯟ ꯑꯗꯨ ꯑꯁꯨꯝ ꯑꯁꯨꯝ ꯁꯣꯟꯕ ꯍꯧꯔꯛꯄꯗ ꯃꯐꯝ ꯑꯗꯨꯗ ꯅꯨꯡꯁꯤꯠ ꯑꯁꯥꯕ ꯁꯤꯠꯄ ꯍꯧꯔꯛꯂꯦ꯫ ꯃꯁꯤꯗꯒꯤ ꯉꯁꯥꯏ ꯁꯅꯥꯅ ꯐꯨꯝꯈꯤꯕ ꯑꯉꯥꯡ ꯑꯗꯨ ꯃꯥꯏꯕꯒꯤ ꯂꯥꯏꯋꯥ ꯑꯗꯨꯅ ꯐꯠꯇ꯭ꯔꯕ ꯑꯉꯥꯡ ꯑꯗꯨ ꯂꯩꯕ ꯉꯝꯗꯗꯨꯅ ꯃꯥꯏꯕ ꯈꯣꯃꯩꯒꯤ ꯃꯅꯥꯛꯇ ꯑꯁꯥꯎꯕ ꯑꯃꯒ ꯂꯣꯏꯅꯅ ꯂꯥꯛꯂꯝꯃꯤ꯫ ꯃꯁꯤꯗꯒꯤ ꯃꯥꯏꯕꯒꯤ ꯃꯅꯥꯛ ꯌꯧꯕꯒ ꯃꯥꯏꯕ ꯑꯗꯨ ꯍꯥꯠꯂꯒꯦ ꯃꯇꯥꯒꯨꯝ ꯆꯪꯁꯤꯜꯂꯛꯏ꯫ ꯑꯗꯨꯕꯨ ꯃꯥꯏꯕ ꯑꯗꯨꯅ ꯂꯥꯏꯋꯥ ꯑꯗꯨ ꯁꯣꯟꯈꯤꯕꯅ ꯐꯠꯇ꯭ꯔꯕ ꯑꯉꯥꯡ ꯑꯗꯨ ꯆꯪꯕꯗꯤ ꯉꯝꯈꯤꯗꯦ꯫ ꯃꯁꯤꯗꯒꯤ ꯃꯥꯏꯕ ꯑꯗꯨ ꯃꯃꯤꯠ ꯄꯥꯡꯊꯣꯔꯛꯏ꯫ ꯑꯗꯨꯒ ꯑꯁꯨꯝꯅ ꯍꯥꯏꯔꯛꯏ, "ꯍꯦ ꯐꯠꯇꯕ ꯑꯉꯥꯡ, ꯀꯔꯤꯒꯤꯅꯣ ꯅꯪꯅ ꯂꯩꯀꯥꯏ ꯃꯤꯌꯥꯝ ꯑꯃꯗꯤ ꯆꯝꯖꯔꯕ ꯃꯤꯑꯣꯏ ꯀꯌꯥ ꯑꯃ ꯍꯥꯠꯂꯤꯕꯁꯦ?" ꯑꯁꯨꯝꯅ ꯃꯥꯏꯕ ꯈꯣꯃꯩꯅ ꯍꯥꯏꯔꯛꯄꯗ ꯐꯠꯇ꯭ꯔꯕ ꯑꯉꯥꯡ ꯑꯗꯨꯅ, "ꯍꯦ ꯃꯥꯏꯕ, ꯅꯊ꯭ꯋꯥꯏ ꯃꯆꯥ ꯑꯗꯨ ꯃꯥꯡꯅꯤꯡꯗ꯭ꯔꯕꯗꯤ ꯑꯩꯕꯨ ꯁꯤꯡꯅꯔꯛꯀꯅꯨ," ꯍꯥꯏꯅ ꯑꯉꯥꯡ ꯃꯆꯥꯒꯤ ꯈꯣꯟꯖꯦꯜꯗ ꯍꯥꯏꯔꯛꯄ ꯑꯗꯨꯗ ꯂꯩꯔꯤꯕ ꯃꯌꯥꯝꯗꯨ ꯀꯤꯈꯤꯕꯅ ꯃꯁꯥꯁꯤꯡꯗꯨ ꯄꯨꯂꯞ ꯇꯥꯁꯤꯟꯗꯨꯅ ꯂꯩꯔꯝꯃꯤ꯫ ꯑꯗꯨꯕꯨ ꯃꯥꯏꯕꯅ ꯀꯩꯁꯨ ꯇꯧꯔꯣꯏ ꯍꯥꯏꯈꯤꯕꯅꯤꯅ ꯃꯈꯣꯏ ꯀꯤꯔꯁꯨ ꯀꯤꯅ ꯈꯥꯡꯂꯝꯃꯤ꯫ ꯃꯁꯤꯗꯒꯤ ꯃꯥꯏꯕ ꯈꯣꯃꯩꯅ, "ꯍꯦ ꯐꯠꯇ꯭ꯔꯕ ꯑꯉꯥꯡ, ꯅꯪꯒꯨꯝꯕꯅ ꯑꯃꯥꯏꯕ ꯈꯣꯃꯩ ꯑꯩꯉꯣꯟꯗ ꯁꯤꯡꯅꯒꯅꯨ, ꯅꯠꯇ꯭ꯔꯕꯗꯤ ꯅꯪ ꯑꯐꯕ ꯈꯛ ꯑꯣꯏꯔꯣꯏ꯫ ꯍꯥꯏꯌꯨ, ꯅꯍꯥꯛ ꯀꯔꯤ ꯄꯥꯝꯃꯤ? ꯅꯪꯒꯤ ꯑꯄꯥꯝꯕꯗꯣ ꯍꯥꯏꯔꯣ, ꯑꯩ ꯁꯣꯏꯗꯅ ꯄꯤꯔꯒꯦ꯫" ꯑꯁꯨꯝꯅ ꯍꯥꯏꯔꯛꯄꯗ ꯐꯠꯇ꯭ꯔꯕ ꯑꯉꯥꯡ ꯑꯗꯨꯅ, "ꯍꯦ ꯑꯃꯥꯏꯕ, ꯅꯪ ꯑꯩꯁꯦ ꯀꯅꯥꯅꯣ ꯍꯥꯏꯕ ꯈꯪꯂꯕ ꯅꯠꯇ꯭ꯔꯥ? ꯑꯩꯒꯤ ꯊꯋꯥꯏ ꯑꯁꯤꯗꯤ ꯅꯪꯒꯨꯝꯕꯅ ꯃꯥꯡꯍꯟꯕ ꯅꯇꯤꯛ ꯅꯠꯇꯦ꯫ ꯑꯩꯗꯤ ꯑꯁꯤꯕ ꯑꯉꯥꯡ ꯑꯃꯒꯨꯝ ꯃꯥꯂꯪꯄꯥꯟ ꯑꯁꯤꯗ ꯂꯣꯠꯇꯨꯅ ꯂꯩꯕ ꯑꯉꯥꯡ ꯅꯠꯇꯦ꯫ ꯑꯩꯗꯤ ꯃꯤ ꯂꯥꯏ ꯑꯅꯤꯒꯤ ꯑꯄꯨꯟꯕ ꯁꯥꯌꯣꯟꯅꯤ꯫ ꯑꯩꯕꯨ ꯑꯉꯥꯡ ꯁꯣꯔꯦꯟ ꯑꯃꯒꯨꯝ ꯅꯪꯅ ꯃꯥꯡꯍꯟꯕꯗꯤ ꯑꯣꯏꯔꯣꯏ꯫ ꯅꯁꯥꯅ ꯈꯣꯡꯐꯝ ꯍꯟꯗꯣꯛꯄꯅ ꯐꯒꯅꯤ ꯈꯪꯖꯧ ꯃꯥꯏꯕ" ꯍꯥꯏꯅ ꯐꯠꯇ꯭ꯔꯕ ꯑꯉꯥꯡ ꯑꯗꯨꯅ ꯍꯥꯏꯔꯛꯄ ꯋꯥꯗꯨ ꯇꯥꯕꯗ ꯂꯩꯔꯤꯕ ꯃꯤꯑꯣꯏꯁꯤꯡ ꯑꯗꯨ ꯀꯤꯕꯅ ꯂꯣꯏꯅꯈ꯭ꯔꯦ꯫ ꯃꯥꯏꯕ ꯈꯣꯃꯩꯁꯨ ꯀꯤꯕ ꯈꯔꯗꯤ ꯐꯥꯎꯔꯝꯃꯤ꯫ ꯃꯁꯤꯗ ꯃꯥꯏꯕ ꯈꯣꯃꯩꯅ, "ꯍꯦ ꯑꯉꯥꯡ, ꯅꯪ ꯃꯥꯏꯕ ꯈꯣꯃꯩ ꯑꯩꯒꯤ ꯏꯇꯤꯛ ꯈꯪꯕ ꯄꯥꯝꯕ꯭ꯔꯥ?" ꯍꯥꯏꯔꯒ ꯃꯥꯏꯕ ꯈꯣꯃꯩ ꯑꯗꯨ ꯃꯥꯒꯤ ꯅꯥꯀꯟꯗ ꯂꯩꯔꯤꯕ ꯂꯥꯏꯒꯤ ꯏꯁꯤꯡ ꯌꯥꯎꯔꯕ ꯂꯥꯏꯒꯤ ꯏꯁꯤꯡ ꯈꯔ ꯑꯉꯥꯡ ꯑꯗꯨꯗ ꯈꯤꯛꯈꯤ꯫ ꯃꯁꯤꯗ ꯑꯉꯥꯡ ꯐꯠꯇꯕ ꯑꯗꯨꯅ "ꯑꯩ ꯁꯤꯔꯦ, ꯑꯩ ꯁꯤꯔꯦ" ꯍꯥꯏꯅ ꯀꯟꯅ ꯀꯟꯅ ꯂꯥꯎꯈꯤ꯫ ꯆꯍꯤ ꯐꯥꯗ꯭ꯔꯤꯕ ꯑꯉꯥꯡ ꯃꯍꯥꯛꯅ ꯂꯥꯎꯔꯤꯕ ꯑꯗꯨ ꯑꯀꯤꯕꯒꯤ ꯃꯁꯛꯅꯤ꯫ ꯃꯍꯥꯛꯅ ꯀꯞꯄ ꯂꯥꯎꯕ ꯇꯧꯔꯛꯄꯗ ꯅꯣꯡ ꯄꯨꯕ ꯂꯩꯆꯤꯟꯅ ꯑꯇꯤꯌꯥ ꯄꯨꯝꯕ ꯃꯝꯁꯤꯜꯂꯛꯈꯤ꯫ ꯃꯇꯝ ꯑꯗꯨꯗ ꯑꯃꯥꯏꯕ ꯈꯣꯃꯩꯅ, "ꯈꯪꯂꯕ꯭ꯔꯥ? ꯍꯧꯖꯤꯛꯇꯤ ꯅꯪ ꯑꯩ ꯀꯅꯥꯅꯣ ꯍꯥꯏꯕꯁꯦ ꯈꯪꯂꯝꯃꯅꯤ꯫ ꯍꯥꯏꯌꯨ, ꯅꯪꯒꯤ ꯑꯄꯥꯝꯕ ꯀꯔꯤꯅꯣ?" ꯑꯁꯨꯝꯅ ꯃꯥꯏꯕꯅ ꯍꯪꯕꯗ ꯑꯉꯥꯡ ꯑꯗꯨꯅ ꯑꯃꯥꯏꯕ ꯈꯣꯃꯩ ꯇꯝꯅ ꯆꯪꯁꯤꯜꯂꯛꯂꯒ ꯃꯉꯛꯁꯝ ꯃꯦꯠꯈꯤ꯫ ꯇꯧꯔꯤꯕ ꯑꯗꯨ ꯅꯥꯀꯟꯗ ꯂꯩꯔꯤꯕꯁꯤꯡ ꯑꯗꯨꯅ ꯎꯕꯗ ꯃꯈꯣꯏꯗꯤ ꯀꯤꯕꯅ ꯃꯁꯥꯁꯤꯡ ꯑꯗꯣ ꯅꯤꯛꯄꯗ ꯂꯣꯏꯅꯈ꯭ꯔꯦ꯫ ꯑꯗꯨꯒ ꯃꯈꯣꯏ ꯃꯆꯤ ꯐꯥꯎꯕ ꯂꯦꯡꯕ ꯉꯝꯖꯗ꯭ꯔꯦ꯫ ꯃꯁꯤꯗꯒꯤ ꯃꯥꯏꯕ ꯈꯣꯃꯩꯅ ꯃꯆꯤꯟꯗ ꯂꯥꯏꯔꯣꯟ ꯀꯌꯥ ꯂꯦꯞꯇꯅ ꯁꯣꯜꯂꯛꯄꯗꯒꯤ ꯑꯉꯥꯡ ꯑꯗꯨꯅ ꯍꯦꯟꯅ ꯍꯦꯟꯅ ꯉꯛꯁꯝ ꯂꯥꯛꯁꯤꯟꯕ ꯍꯦꯟꯖꯤꯜꯂꯛꯂꯤ꯫ ꯃꯁꯤꯗꯒꯤ ꯃꯥꯏꯕ ꯈꯣꯃꯩꯅ ꯂꯥꯎꯔꯛꯏ, "ꯇꯥꯕ꯭ꯔꯥ ꯅꯈꯣꯏ? ꯃꯐꯝ ꯑꯁꯤꯗ ꯂꯩꯔꯤꯕ ꯂꯥꯏꯒꯤ ꯏꯁꯤꯡ ꯑꯁꯤ ꯑꯉꯥꯡ ꯑꯁꯤꯗ ꯍꯩꯖꯤꯜꯂꯨ, ꯅꯠꯇ꯭ꯔꯕꯗꯤ ꯑꯩꯒꯤ ꯊꯋꯥꯏ ꯃꯥꯡꯕ ꯇꯥꯔꯦ꯫ ꯀꯔꯤꯒꯨꯝꯕ ꯑꯉꯥꯡ ꯑꯁꯤꯅ ꯉꯝꯈ꯭ꯔꯕꯗꯤ ꯑꯩꯗ ꯅꯠꯇꯅ ꯈꯨꯜ ꯂꯩꯀꯥꯏ ꯑꯁꯤ ꯍꯦꯟꯅ ꯑꯋꯥꯕ ꯇꯥꯔꯅꯤ꯫" ꯑꯁꯨꯝꯅ ꯂꯥꯎꯔꯛꯄꯗ ꯂꯩꯔꯤꯕꯁꯤꯡ ꯑꯗꯨꯗꯒꯤ ꯈꯔ ꯊꯧꯅꯥ ꯐꯕ ꯅꯍꯥ ꯑꯃꯅ ꯄ꯭ꯔꯞ ꯄ꯭ꯔꯞ ꯆꯪꯁꯤꯜꯂꯒ ꯂꯥꯏꯒꯤ ꯏꯁꯤꯡ ꯑꯗꯨ ꯑꯉꯥꯡ ꯑꯗꯨꯗ ꯆꯥꯏꯁꯤꯜꯂꯝꯃꯤ꯫ ꯃꯁꯤꯗꯒꯤ ꯑꯉꯥꯡ ꯑꯗꯨ ꯃꯥꯏꯕꯒꯤ ꯉꯛꯁꯝ ꯃꯦꯠꯂꯝꯕ ꯑꯗꯨ ꯈꯪꯊꯥ ꯊꯥꯗꯣꯔꯛꯈꯤ꯫ ꯃꯁꯤꯗꯒꯤ ꯑꯉꯥꯡ ꯑꯗꯨ ꯀꯟꯅ ꯀꯟꯅ ꯀꯞꯂꯛꯂꯦ꯫ ꯃꯍꯥꯛꯅ ꯀꯞꯄ ꯂꯥꯎꯕꯒꯤ ꯈꯣꯟꯖꯦꯜ ꯑꯗꯨ ꯇꯥꯕꯗ ꯑꯇꯣꯞꯄ ꯐꯠꯇ꯭ꯔꯕ ꯑꯉꯥꯡ ꯃꯌꯥꯝ ꯑꯃꯁꯨ ꯆꯣꯡ ꯆꯣꯡꯗꯨꯅ ꯑꯉꯥꯡ ꯀꯞꯂꯤꯕ ꯃꯐꯝ ꯑꯗꯨꯗ ꯂꯥꯛꯄꯗꯨ ꯃꯥꯏꯕ ꯈꯣꯃꯩꯅ ꯎꯈꯤ꯫ ꯃꯁꯤꯗꯒꯤ ꯃꯥꯏꯕ ꯈꯣꯃꯩꯅ ꯂꯥꯎꯔꯛꯏ, "ꯏꯆꯥ ꯁꯥ, ꯃꯁꯤꯗꯤ ꯃꯑꯣꯡ ꯑꯃ ꯇꯧꯔꯛꯀꯗꯧꯔꯤ꯫ ꯉꯁꯤꯒꯤꯗꯤ ꯂꯣꯏꯁꯤꯟꯕ ꯉꯝꯂꯔꯣꯏ꯫ ꯑꯗꯨꯅ ꯅꯈꯣꯏꯁꯨ ꯆꯦꯜꯂꯣ꯫" ꯑꯁꯨꯝꯅ ꯂꯥꯎꯔꯛꯄꯗ ꯂꯩꯔꯤꯕ ꯃꯌꯥꯝ ꯑꯗꯨ ꯆꯦꯟꯅꯔꯛꯏ, ꯑꯗꯨꯒ ꯃꯥꯏꯕ ꯈꯣꯃꯩꯁꯨ ꯆꯦꯟꯕ ꯍꯧꯔꯛꯏ꯫ ꯃꯁꯤꯗꯒꯤ ꯂꯩꯔꯤꯕ ꯑꯉꯥꯡ ꯃꯌꯥꯝ ꯑꯗꯨꯅ ꯑꯀꯤꯕ ꯁꯛꯇ ꯀꯌꯥ ꯇꯧꯗꯨꯅ ꯆꯦꯜꯂꯤꯕ ꯃꯌꯥꯝ ꯑꯗꯨꯗ ꯇꯥꯟꯅꯔꯛꯏ꯫ ꯃꯇꯝ ꯑꯗꯨꯗ ꯃꯐꯝ ꯑꯗꯨꯋꯥꯏꯗ ꯂꯩꯕ ꯍꯨꯏꯁꯤꯡꯅ ꯀꯞꯄ ꯈꯣꯡꯕ ꯇꯧꯔꯛꯏ꯫ ꯑꯗꯨꯒ ꯉꯁꯥꯏꯗꯒꯤ ꯃꯪꯂꯒ ꯂꯩꯔꯝꯕ ꯅꯣꯡ ꯑꯗꯨꯁꯨ ꯈꯥꯛꯄ ꯂꯥꯎꯕꯒ ꯂꯣꯏꯅꯅ ꯑꯀꯟꯕ ꯅꯣꯡ ꯅꯨꯡꯁꯤꯠꯀ ꯂꯣꯏꯅꯅ ꯆꯨꯊꯔꯛꯂꯦ꯫ ꯑꯁꯨꯝꯅ ꯃꯥꯏꯕ ꯑꯃꯗꯤ ꯂꯩꯀꯥꯏꯒꯤ ꯃꯤꯁꯤꯡ ꯑꯗꯨ ꯃꯥꯒꯤ ꯃꯥꯒꯤ ꯌꯨꯝ ꯐꯥꯎꯕꯗꯤ ꯎꯆꯤꯟ ꯅꯥꯆꯤꯟꯅ ꯌꯧꯔꯛꯂꯦ꯫ ꯁꯣꯝꯗ ꯁꯅꯥ ꯑꯃꯗꯤ ꯅꯅꯥꯎꯕꯤ ꯑꯗꯨ ꯑꯉꯥꯡ ꯑꯗꯨꯒꯤ ꯃꯔꯝꯗꯒꯤ ꯀꯟꯅ ꯈꯠꯅꯔꯝꯃꯤ꯫ ꯃꯇꯝ ꯑꯁꯤꯗ ꯃꯃꯥꯡ ꯊꯣꯡꯂꯣꯝꯗꯒꯤ ꯊꯣꯡ ꯊꯤꯟꯕꯒꯤ ꯃꯈꯣꯜ ꯑꯃ ꯇꯥꯔꯝꯃꯤ꯫ ꯃꯁꯤꯗꯒꯤ ꯐꯠꯇ꯭ꯔꯕ ꯊꯥ 8-9ꯗ ꯉꯥꯏꯔꯤꯕ ꯑꯉꯥꯡ ꯑꯗꯨꯅ "ꯊꯣꯡ ꯍꯥꯡꯉꯣ, ꯑꯩꯅꯦ" ꯍꯥꯏꯅ ꯑꯉꯥꯡ ꯃꯆꯥꯒꯤ ꯑꯀꯤꯕꯒꯤ ꯈꯣꯟꯖꯦꯜ ꯑꯃꯗ ꯍꯥꯏꯔꯛꯄꯗ ꯈꯠꯅꯔꯝꯕ ꯑꯅꯤꯗꯨ ꯆꯞ ꯆꯞ ꯂꯦꯞꯄꯤ꯫ ꯑꯗꯨꯒ ꯑꯉꯥꯡ ꯑꯗꯨꯅ ꯃꯄꯥꯟꯗꯒꯤ "ꯊꯣꯡ ꯑꯁꯦ ꯍꯥꯡꯉꯔꯣꯏ ꯍꯥꯏꯔꯣ? ꯑꯩ ꯊꯣꯡꯁꯦ ꯅꯝꯈꯥꯏꯔꯛꯂꯒꯦ" ꯍꯥꯏꯅ ꯍꯥꯏꯔꯛꯄꯗ ꯍꯥꯟꯅ ꯊꯥꯖꯔꯝꯗꯕ ꯅꯅꯥꯎꯕꯤ ꯑꯗꯨ ꯉꯁꯤꯒꯤ ꯊꯧꯗꯣꯛ ꯑꯁꯤꯗꯒꯤ ꯆꯨꯝꯂꯦ ꯍꯥꯏꯅ ꯅꯅꯥꯎꯕꯤꯁꯨ ꯊꯥꯖꯔꯛꯈꯤ꯫ ꯇꯧꯔꯛꯏꯕ ꯃꯑꯣꯡꯗꯨꯗ ꯃꯈꯣꯏ ꯑꯅꯤ ꯌꯥꯝꯅ ꯀꯤꯔꯝꯃꯤ꯫ ꯑꯗꯨꯒ ꯊꯣꯡꯂꯣꯝꯗꯁꯨ "ꯊꯣꯡ ꯍꯥꯡꯉꯣ" ꯍꯥꯏꯅ ꯊꯤꯟꯕ ꯂꯦꯞꯂꯝꯗꯦ꯫ ꯃꯁꯤꯗꯒꯤ ꯑꯉꯥꯡ ꯑꯗꯨꯅ "ꯅꯈꯣꯏ ꯊꯣꯡ ꯑꯁꯦ ꯍꯥꯡꯉꯔꯣꯏ ꯍꯥꯏꯕ ꯅꯠꯇ꯭ꯔꯣ?" ꯍꯥꯏꯔꯒ ꯊꯣꯡ ꯑꯗꯨ ꯀꯟꯅ ꯅꯝꯂꯛꯈꯤ꯫ ꯃꯁꯤꯗ ꯁꯅꯥ ꯑꯃꯗꯤ ꯅꯅꯥꯎꯕꯤ ꯑꯗꯨ ꯀꯤꯈꯤꯕꯅ ꯇꯨꯃꯤꯟ ꯇꯨꯃꯤꯟ ꯊꯛ ꯊꯛ ꯅꯤꯛꯄ ꯃꯈꯩ ꯂꯩꯈꯤ꯫ ꯅꯅꯥꯎꯕꯤꯅ, "ꯗꯥ, ꯀꯩꯅꯣ ꯇꯧꯔꯤꯕꯁꯤꯕꯣ? ꯑꯩꯗꯤ ꯀꯤꯕꯅ ꯌꯥꯗ꯭ꯔꯦ꯫" ꯃꯁꯤꯗ ꯁꯅꯥꯅ, "ꯀꯤꯒꯅꯣ, ꯑꯩ ꯂꯩꯔꯤꯁꯤꯗꯤ꯫ ꯁꯦ, ꯇꯨꯃꯤꯟꯅ ꯂꯩꯌꯨ, ꯀꯔꯤꯁꯨ ꯇꯧꯔꯣꯏꯌꯦ꯫" ꯑꯁꯨꯝꯅ ꯁꯅꯥꯅ ꯅꯅꯥꯎꯕꯤꯕꯨ ꯊꯦꯝꯖꯤꯜꯂꯝꯃꯤ꯫ ꯃꯁꯤꯗꯒꯤ ꯊꯣꯡ ꯊꯤꯜꯂꯝꯕ ꯑꯉꯥꯡ ꯑꯗꯨ ꯆꯞ ꯂꯦꯞꯈ꯭ꯔꯦ꯫ ꯃꯈꯣꯏ ꯑꯅꯤꯁꯨ ꯁꯣꯔ ꯈꯔ ꯍꯣꯟꯗꯣꯛꯏ꯫ ꯑꯁꯨꯝꯅ ꯑꯉꯥꯡ ꯑꯗꯨ ꯁꯞꯇ ꯀꯌꯥ ꯇꯧꯔꯝꯂꯒ ꯇꯨꯃꯤꯟꯅ ꯂꯩꯈ꯭ꯔꯦ꯫ ꯁꯅꯥ ꯑꯃꯗꯤ ꯅꯅꯥꯎꯕꯤꯁꯨ ꯑꯍꯤꯡ ꯑꯗꯨ ꯇꯨꯝꯗꯅ ꯅꯣꯡ ꯉꯥꯟꯈ꯭ꯔꯦ꯫ ꯑꯁꯨꯝꯅ ꯅꯣꯡꯁꯨ ꯐꯖꯅ ꯉꯥꯜꯂꯕꯗ ꯉꯔꯥꯡ ꯃꯥꯏꯕ ꯈꯣꯃꯩ ꯑꯃꯗꯤ ꯂꯥꯏ ꯈꯨꯔꯨꯝꯕ ꯌꯥꯎꯕ ꯃꯤꯑꯣꯏꯁꯤꯡꯅ ꯊꯣꯛꯈꯤꯕ ꯊꯧꯗꯣꯛ ꯑꯗꯨ ꯂꯩꯀꯥꯏ ꯃꯤꯌꯥꯝꯗ ꯋꯥꯔꯤ ꯂꯤꯈꯤ꯫ ꯃꯁꯤꯗꯒꯤ ꯈꯨꯜꯒꯤ ꯄ꯭ꯔꯙꯥꯟ ꯌꯥꯎꯅ ꯑꯆꯧꯕ ꯃꯤꯐꯝ ꯑꯃ ꯄꯥꯡꯊꯣꯛꯈꯤ꯫ ꯃꯇꯝ ꯑꯗꯨꯗ ꯁꯅꯥ ꯑꯃꯗꯤ ꯅꯅꯥꯎꯕꯤꯁꯨ ꯌꯥꯎꯔꯝꯃꯤ꯫ ꯃꯈꯣꯏ ꯑꯅꯤꯅꯁꯨ ꯉꯔꯥꯡ ꯃꯈꯣꯏꯒꯤ ꯊꯣꯡ ꯊꯤꯜꯂꯝꯃꯤ ꯍꯥꯏꯅ ꯃꯤꯐꯝ ꯑꯗꯨꯗ ꯍꯥꯏꯈꯤ꯫ ꯑꯁꯨꯝꯅ ꯉꯔꯥꯡ ꯊꯣꯛꯈꯤꯕ ꯑꯀꯤꯕ ꯊꯧꯗꯣꯛ ꯀꯌꯥ ꯇꯝꯅꯔꯛꯄꯗ ꯃꯤꯌꯥꯝ ꯑꯗꯣ ꯃꯁꯥ ꯃꯁꯥꯗ ꯑꯀꯤꯕ ꯐꯥꯎꯅꯈꯤ꯫ ꯃꯁꯤꯗꯒꯤ ꯃꯥꯏꯕ ꯈꯣꯃꯩꯅ ꯃꯌꯥꯝꯗ ꯍꯥꯏꯔꯛꯏ, ꯉꯁꯤ ꯑꯁꯤ ꯑꯔꯣꯏꯕ ꯑꯣꯏꯅ ꯂꯥꯏ ꯈꯣꯏꯔꯝꯕ ꯌꯥꯔꯔꯣꯏ꯫ ꯃꯔꯝꯗꯤ ꯑꯉꯥꯡ ꯑꯁꯤꯒꯤ ꯊꯋꯥꯏ ꯑꯁꯤ ꯃꯇꯤꯛ ꯃꯌꯥꯏ ꯌꯥꯝꯅ ꯀꯜꯂꯤ꯫ ꯃꯔꯝ ꯑꯁꯤꯅ ꯊꯪꯅꯕ ꯈꯨꯜꯗ ꯑꯩꯒꯤ ꯑꯣꯖꯥ ꯑꯣꯏꯔꯝꯕ ꯑꯃꯥꯏꯕ ꯄꯤꯕꯥꯔꯦꯜ ꯀꯧꯕ ꯑꯃ ꯂꯩ꯫ ꯃꯥꯒꯤ ꯃꯅꯥꯛꯇ ꯆꯠꯂꯒ ꯑꯣꯖꯥ ꯑꯗꯨꯒ ꯑꯃꯨꯛꯇꯪ ꯇꯥꯟꯅꯈꯤꯒꯦ꯫ ꯃꯌꯥꯝꯅꯁꯨ ꯑꯩꯅ ꯍꯜꯂꯛꯄ ꯉꯥꯏꯕꯤꯔꯝꯃꯨ꯫" ꯑꯁꯨꯝꯅ ꯑꯃꯥꯏꯕ ꯈꯣꯃꯩꯅ ꯍꯥꯏꯕꯗꯨ ꯃꯌꯥꯝꯁꯨ ꯌꯥꯅꯔꯦ꯫ ꯑꯁꯨꯝꯅ ꯃꯤꯐꯝ ꯑꯗꯨꯁꯨ ꯂꯣꯏꯁꯤꯜꯂꯦ꯫ ꯃꯁꯤꯒꯤ ꯃꯇꯨꯡ ꯑꯃꯥꯏꯕ ꯈꯣꯃꯩ ꯃꯥꯒꯤ ꯑꯣꯖꯥ ꯑꯃꯥꯏꯕ ꯄꯤꯕꯥꯔꯦꯜꯒꯤ ꯃꯅꯥꯛꯇ ꯆꯠꯈ꯭ꯔꯦ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯖꯔꯦ꯫